गाड़ी तांग गाड़ी थौदो ꯑꯉꯥꯡꯕꯗ ꯃꯣꯕꯥꯏꯜ ꯅꯝꯕꯔ ꯑꯩꯈꯣꯏ ꯈ꯭ꯋꯥꯏ ꯑꯍꯥꯟꯕꯗ ꯁꯣꯁꯤꯌꯦꯜ ꯑꯦꯛꯇꯤꯚꯤꯁ ꯑꯗꯨꯒ ꯃꯊꯪꯒꯤ ꯖꯤꯔꯤꯕꯥꯝꯒꯤ ꯗ ꯑꯆꯧꯕ ꯅꯪꯅ ꯄꯥꯛꯁꯨ ꯀꯥꯞꯄ ꯌꯥꯏ ꯁꯤ ꯒꯥꯔꯤ ꯈꯥꯝꯐꯝ ꯌꯥꯕ꯭ꯔꯥ 이차진수 거기 아르케 시리 시다니까 거기 아르케 채널네 라이시 아르케 망강 채널 유튜브 채널 거기 거기 매담 아르케 멤자 거기 채널에 굿 이브닝 시다 나도 반가워